ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯕꯒꯤꯗꯃꯛꯇ ꯑꯅꯧꯕ ꯋꯥꯔꯤ ꯃꯆꯥ ꯑꯃ ꯃꯌꯥꯝꯗ ꯈꯨꯗꯣꯜ ꯇꯝꯖꯔꯤ꯫ ꯋꯥꯔꯤ ꯃꯆꯥ ꯑꯁꯤꯒꯤ ꯃꯃꯤꯡꯅ ꯂꯩꯗꯨ ꯃꯩꯗꯨ ꯍꯥꯏꯔꯤꯕ ꯋꯥꯔꯤ ꯃꯆꯥ ꯑꯁꯤꯅꯤ꯫ ꯋꯥꯔꯤ ꯃꯆꯥ ꯑꯁꯤꯒꯤ ꯑꯏꯕꯤ ꯅꯤꯉꯣꯝꯕꯝ ꯁꯨꯅꯤꯇꯥ꯫ ꯅꯃꯤꯡ ꯀꯔꯤ ꯀꯧꯏ? ꯏꯟꯗ꯭ꯔꯥꯅꯤ꯫ ꯀꯗꯥꯏꯗꯩꯅꯣ? ꯂꯝꯁꯥꯡꯗꯒꯤꯅꯤ꯫ ꯅꯨꯄꯥꯒꯤ ꯃꯤꯡ ꯍꯥꯏꯌꯨ꯫ ꯂꯩꯇꯦ꯫ ꯈꯜꯂꯤ, ꯑꯉꯛꯄ ꯅꯨꯄꯤꯅꯤ꯫ ꯃꯈꯥ ꯇꯥꯅ ꯍꯪꯂꯨꯏ, ꯑꯉꯥꯡꯗꯤ ꯂꯩꯇ꯭ꯔꯥ? ꯂꯩ꯫ ꯀꯌꯥꯅꯣ? ꯑꯅꯤ꯫ ꯑꯉꯥꯡꯒꯤ ꯃꯄꯥꯒꯤ ꯃꯃꯤꯡꯗꯣ ꯍꯥꯏꯌꯨ꯫ ꯁꯤꯈ꯭ꯔꯕꯗꯨꯒꯤ ꯃꯤꯡꯅ ꯀꯩꯗꯧꯅꯗꯣꯏꯅꯣ? ꯑꯩ ꯍꯥꯏꯕ ꯉꯝꯂꯣꯏ꯫ ꯑꯩꯅ ꯙꯝꯀꯤ ꯇꯧꯏ, ꯅꯉꯛꯀꯟꯅꯨ! ꯅꯪ ꯑꯩꯕꯨ ꯎꯁꯤꯠꯇ꯭ꯔꯣ? ꯅꯣꯏꯒꯨꯝꯕ ꯃꯐꯝ ꯃꯔꯥꯡ ꯈꯪꯗꯕꯤ ꯑꯩꯒꯤ ꯃꯔꯝꯗ ꯀꯔꯤ ꯈꯪꯕꯤꯗꯨꯅ ꯋꯥꯐꯝꯗꯣ ꯄꯜꯂꯤꯕꯅꯣ? ꯁꯥꯔꯒꯤ ꯋꯥꯍꯪꯗꯣ ꯆꯠꯊꯕꯤꯌꯨ꯫ ꯃꯔꯛ ꯊꯠꯅ ꯁꯠ ꯍꯥꯏꯗꯣꯔꯛꯏ꯫ ꯑꯩꯒꯤ ꯈꯣꯏꯗꯧ ꯊꯤꯠꯄꯤꯗꯣ ꯌꯧꯔꯦ꯫ ꯍꯪꯂꯨꯏ, ꯐꯪꯂꯤꯕ ꯃꯥꯜꯁꯦ ꯒ꯭ꯔꯥꯝ ꯀꯌꯥꯅꯣ? 50꯫ ꯀꯔꯤꯒꯤꯅꯣ ꯊꯕꯛꯁꯦ ꯇꯧꯔꯤꯗꯦ? ꯈꯨꯝꯂꯛꯇꯦ꯫ ꯑꯃꯨꯛꯁꯨ ꯍꯪꯂꯨꯏ, ꯅꯅꯥꯗꯨ ꯄꯥꯟꯗ꯭ꯔꯣ? ꯀꯔꯤꯒꯤꯅꯣ ꯅꯪꯅ ꯃꯁꯤ ꯇꯧꯔꯤꯕꯁꯦ? ꯍꯤꯡꯅꯕꯅꯤ꯫ ꯈꯪꯉꯤ, ꯄꯥꯎꯈꯨꯝꯁꯤ ꯐꯪꯒꯅꯤ꯫ ꯑꯁꯤ ꯅꯠꯇꯅꯕꯨ ꯀꯔꯤ ꯈꯨꯝꯂꯛꯀꯗꯒꯦ? ꯃꯈꯥ ꯇꯥꯔꯨꯏ, ꯅꯪꯒꯤ ꯊꯕꯛꯁꯤꯗ ꯃꯔꯤ ꯂꯩꯅꯕꯁꯤꯡꯗꯣ ꯀꯅꯥ ꯀꯅꯥꯅꯣ ꯍꯥꯏꯌꯨ꯫ ꯀꯅꯥ ꯑꯃꯠꯇꯒ ꯃꯔꯤ ꯂꯩꯅꯖꯗꯦ꯫ ꯅꯆꯤꯟꯗꯨ ꯊꯤꯅꯨꯅꯦ, ꯅꯠꯇ꯭ꯔꯕꯗꯤ ꯄꯣꯠꯁꯦ ꯀꯅꯥꯗ ꯁꯤꯟꯅꯗꯣꯏꯅꯣ? ꯃꯗꯨꯁꯨ ꯑꯩ ꯈꯪꯖꯗ꯭ꯔꯤ꯫ ꯈꯪꯗꯅ ꯍꯦꯛꯇ ꯇꯧꯕ ꯌꯥꯕ꯭ꯔꯣ? ꯄꯥꯎꯈꯨꯝ ꯂꯥꯛꯇꯦ꯫ ꯑꯩꯅ ꯂꯥꯎꯍꯜꯂꯨꯏ, ꯍꯥꯏꯌꯨ, ꯀꯅꯥꯗ ꯁꯤꯟꯅꯗꯣꯏꯅꯣ? ꯑꯩ ꯈꯪꯗ꯭ꯔꯤ꯫ ꯑꯁꯦꯡꯕꯅꯤ, ꯃꯁꯤꯅ ꯑꯩꯒꯤꯗꯤ ꯑꯍꯥꯟꯕꯅꯤ꯫ ꯍꯥꯟꯅꯗꯤ ꯀꯩꯗꯧꯔꯝꯃꯤ? ꯍꯖꯤꯔꯥ ꯁꯨꯔꯝꯃꯤ꯫ ꯑꯁꯨꯛ ꯐꯠꯇꯕ ꯂꯝꯕꯤꯁꯤ ꯅꯠꯇꯅꯗꯤ ꯍꯤꯡꯅꯕꯒꯤ ꯄꯥꯝꯕꯩ ꯑꯃꯠꯇ ꯂꯩꯖꯗ꯭ꯔꯕꯣ? ꯅꯁꯛ ꯍꯥꯏꯔ ꯑꯗꯨꯛ ꯊꯤꯕꯁꯨ ꯃꯥꯟꯗꯦ꯫ ꯀꯔꯤ ꯍꯥꯏꯕ? ꯑꯃꯨꯛꯇꯪꯒ ꯍꯥꯏꯕꯤꯌꯨ꯫ ꯑꯩ ꯉꯛꯏ, ꯃꯥꯒꯤ ꯀꯟꯊꯥ ꯀꯔꯦꯝꯅꯕ ꯈꯣꯟꯖꯦꯜꯗꯣ, ꯑꯗꯨꯒ ꯊꯧꯅꯥ ꯑꯃꯗꯤ ꯈꯣꯏꯁꯥꯎꯅꯕꯒ ꯂꯣꯏꯅꯅ ꯋꯥꯍꯪꯁꯤꯗꯁꯨ꯫ ꯍꯩꯠ, ꯀꯔꯤ ꯅꯨꯄꯤꯅꯣ ꯁꯤꯕꯣ? ꯑꯁꯨꯛ ꯆꯥꯎꯈ꯭ꯔꯕ ꯄ꯭ꯔꯤꯊꯤꯕꯤꯁꯤꯗ ꯅꯊꯤꯕꯣꯡꯗꯨ ꯄꯨꯕꯤꯅꯕ ꯀꯅꯥꯁꯨ ꯂꯩꯇ꯭ꯔꯣ? ꯅꯨꯄꯤ ꯑꯃ ꯑꯣꯏꯕꯩ ꯂꯦꯝꯖꯕ ꯁꯤꯟꯐꯝ ꯑꯃ ꯊꯤꯕꯁꯨ ꯌꯥꯏ꯫ ꯅꯁꯥꯒꯤꯇ ꯅꯠꯇꯅ ꯁꯃꯥꯖꯁꯦ ꯃꯥꯡꯅꯕ ꯁꯤꯜꯂꯤꯕ ꯀꯔꯤꯒꯤꯅꯣ? ꯊꯤꯕꯣꯡ ꯄꯨꯕꯤꯅꯕ ꯀꯅꯥꯁꯨ ꯂꯩꯇꯦ, ꯑꯗꯨꯒ ꯑꯗꯣꯝꯗ ꯄꯨꯕꯤꯌꯨꯁꯨ ꯍꯥꯏꯖꯗ꯭ꯔꯤ꯫ ꯆꯠꯊꯐꯝ ꯊꯣꯛꯄꯗꯣ ꯑꯗꯨꯝ ꯆꯠꯊꯕꯤꯌꯨ꯫" "ꯏꯁ, ꯅꯨꯄꯤꯁꯦ ꯃꯑꯣꯡꯗꯤ ꯑꯣꯡꯗꯥ ꯑꯃꯅꯤ꯫ ꯑꯁꯨꯛ ꯃꯨꯛꯄ, ꯑꯗꯨꯒ ꯑꯁꯨꯛ ꯊꯧꯁꯥꯗꯕ ꯃꯇꯧꯗꯣ ꯉꯛꯏ꯫" ꯑꯩꯅ ꯈꯣꯟ ꯀꯜꯂꯞ ꯂꯥꯎꯍꯜꯂꯨꯏ꯫ "ꯀꯌꯥ ꯏꯀꯥꯏ ꯈꯪꯗ꯭ꯔꯤꯅꯣꯅꯦ? ꯅꯣꯏꯒꯨꯝꯕꯤꯁꯤꯡꯁꯤꯅꯅꯤꯅꯦ ꯂꯩꯕꯥꯛꯁꯦ ꯁꯂꯥꯛ ꯁꯥꯍꯜꯂꯤꯕꯁꯦ꯫ ꯅꯪ ꯃꯁꯤꯒꯤ ꯗꯟꯗꯤ ꯀꯌꯥꯝ ꯆꯥꯎꯏ ꯈꯪꯗ꯭ꯔꯣ? ꯑꯥꯏꯟꯕꯨ ꯀꯩꯁꯨ ꯂꯩꯇꯅ ꯈꯟꯕ, ꯃꯁꯥꯒꯤ ꯏꯖꯠ ꯌꯦꯡꯗꯕ ꯅꯣꯏꯒꯨꯝꯕ ꯑꯔꯦꯞꯄ ꯃꯄꯨ ꯄꯥꯟꯗꯕꯁꯤꯡꯁꯤꯅꯅꯤꯅꯦ ꯍꯦꯛ ꯂꯥꯛꯅꯔꯕꯇꯗ ꯈꯪꯒꯗꯕꯅꯤ꯫" "ꯑꯗꯣꯝ ꯗꯔꯀꯥꯔ ꯑꯣꯏꯕꯗꯩ ꯍꯦꯟꯅ ꯉꯥꯡꯕꯤꯔꯕ ꯃꯥꯜꯂꯦ꯫" ꯀꯔꯝꯕ ꯅꯨꯄꯤꯅꯣ ꯁꯤꯕꯣ? ꯗꯔꯀꯥꯔ ꯑꯣꯏꯕꯗꯒꯤ ꯍꯦꯟꯅ ꯉꯥꯡꯕꯒꯤ ꯃꯔꯝ ꯃꯍꯥꯛꯅ ꯈꯪꯗꯦ꯫ ꯑꯇꯩ ꯅꯨꯄꯤꯁꯤꯡ ꯑꯣꯏꯔꯝꯂꯕꯗꯤ ꯉꯁꯥꯏꯅ ꯃꯈꯨꯠꯇꯒꯤ ꯁꯦꯡꯒꯥꯎ ꯂꯥꯟꯊꯣꯛꯅꯤꯡꯉꯥꯏ ꯂꯩꯇ꯭ꯔꯁꯨ ꯅꯨꯄꯤ ꯑꯃ ꯑꯣꯏꯕꯒꯤ ꯍꯥꯏꯖ ꯅꯣꯟꯖꯕꯗ ꯏꯀꯥꯏ ꯏꯀꯤ ꯍꯨꯟꯗꯣꯛꯂꯝꯂꯒꯗꯕꯅꯤ꯫ ꯏꯌꯥꯝ ꯌꯥꯝꯕ ꯄꯣꯠꯁꯨ ꯅꯠꯇꯦ꯫ ꯑꯁꯤꯒꯨꯝꯕ ꯒ꯭ꯔꯥꯝ 5-10ꯗꯤ ꯍꯥꯏꯔꯨꯅꯨ꯫ ꯌꯥꯝꯈ꯭ꯔ ꯌꯥꯝꯈ꯭ꯔꯕ ꯃꯥꯜ ꯀꯌꯥ ꯃꯤꯅꯨꯡꯁꯤ ꯌꯦꯡꯗꯨꯅ ꯅꯠꯇ꯭ꯔꯃꯛꯁꯨ ꯐꯨꯔꯤꯈꯥꯎꯁꯤꯗ ꯈꯔꯗꯪ ꯆꯪꯈꯤꯕꯗ ꯏꯀꯣꯝ ꯀꯣꯝꯅ ꯊꯥꯗꯣꯛꯈ꯭ꯔꯕꯅꯤ꯫ ꯃꯁꯥꯅ ꯈꯪꯂꯕꯗꯤ ꯀꯦꯁ ꯑꯁꯦ ꯔꯦꯖꯤꯁꯇꯥꯔ ꯇꯧꯗꯅ ꯇꯣꯛꯊꯣꯛꯄꯁꯨ ꯌꯥꯔꯤ ꯄꯣꯠꯅꯤ꯫ ꯑꯗꯨꯛ ꯌꯥꯝꯅ ꯇꯥꯛꯄꯤꯗ꯭ꯔꯕꯁꯨ ꯄꯤꯐꯝ ꯊꯣꯛꯄ ꯗꯟꯗꯤꯗꯣ ꯄꯤꯕꯤꯌꯨ, ꯏꯔꯥꯜꯒꯤꯅꯤ꯫ ꯑꯁꯤꯗꯒꯤ ꯍꯦꯟꯅ ꯇꯝꯊꯤꯕ ꯗꯟꯗꯤ ꯀꯌꯥ ꯏꯔꯥꯜ ꯂꯩꯇꯅ ꯐꯪꯐꯝ ꯊꯣꯛꯇꯅ ꯄꯨꯟꯁꯤꯁꯤꯗ ꯀꯌꯥꯔꯛ ꯐꯪꯈ꯭ꯔꯕꯅꯤ꯫ ꯃꯍꯥꯛꯅ ꯃꯈꯥ ꯇꯥꯔꯛꯈꯤꯕꯅꯤ, ꯑꯩ ꯉꯛꯂꯝꯕꯗꯒꯤ ꯅꯣꯛꯅꯤꯡꯕ ꯄꯣꯛꯂꯦ꯫ ꯃꯥꯡꯗꯒꯤ ꯇꯣꯔꯆ ꯂꯥꯏꯠꯇꯣ ꯁꯠ ꯄꯥꯏꯈꯠꯂꯒ ꯃꯃꯥꯏꯗ ꯀꯥꯞꯁꯤꯟꯗꯨꯅ ꯃꯁꯛꯇꯣ ꯃꯨꯟꯅ ꯌꯦꯡꯂꯨꯏ꯫ "ꯑꯣ, ꯅꯪ!" ꯁ꯭ꯋꯥꯏ ꯂꯥꯎꯈꯤ ꯑꯩ꯫ ꯃꯪ ꯀꯥꯗꯤ ꯅꯠꯇꯦꯗꯅ꯫ ꯃꯍꯥꯛ ꯃꯃꯥꯏ ꯂꯨꯛꯊꯈꯤ꯫ ꯏꯟꯅꯐꯤꯒꯤ ꯐꯤꯖꯤꯗꯣ ꯆꯤꯡꯈꯠꯇꯨꯅ ꯃꯥꯏꯊꯣꯡꯗꯣ ꯍꯦꯟꯅ ꯈꯨꯝꯖꯤꯟꯈꯤ꯫ ꯑꯗꯨꯕꯨ ꯃꯥꯒꯤ ꯈꯖꯥꯏ ꯆꯥꯏꯔꯨꯡꯗꯨꯗ ꯂꯩꯔꯤꯕ ꯁꯥꯡꯂꯕ ꯗꯥꯛꯐꯝꯗꯨꯗꯤ ꯂꯣꯠꯄ ꯌꯥꯈꯤꯗ꯭ꯔꯦ꯫ ꯋꯥꯔꯤꯗꯣ ꯁꯤꯅꯤ꯫ ꯅꯨꯃꯤꯠꯇꯣ ꯑꯩ ꯏꯃꯥꯒ ꯆꯥꯛꯁꯪꯗ ꯆꯥꯛ ꯆꯥꯒꯦ ꯍꯥꯏꯗꯨꯅ ꯐꯝꯊꯕꯗ ꯉꯥꯏꯔꯤ꯫ ꯁꯅꯥꯇꯣꯝꯕꯅ ꯃꯥꯡ ꯊꯥꯔꯒ ꯃꯧ ꯑꯇꯣꯝꯕꯤꯕꯨ ꯃꯁꯥꯒꯤ ꯆꯥꯛ ꯁꯔꯨꯛꯇꯣ ꯄꯨꯍꯜꯂꯒ ꯉꯥꯡꯅ ꯉꯥꯡꯅ ꯆꯪꯂꯛꯏ꯫ "ꯁꯤꯗ ꯆꯥꯔꯨ ꯂꯥꯎ ꯅꯪꯁꯨ꯫ ꯅꯪꯗꯤ ꯃꯤ ꯅꯠꯇ꯭ꯔꯣ? ꯀꯩꯗꯧꯕꯩ ꯍꯨꯏ ꯍꯧꯗꯣꯡꯗꯧꯅ ꯃꯄꯨꯅ ꯊꯥꯕ ꯃꯐꯝꯗ ꯇꯣꯉꯥꯟꯅ ꯆꯥꯗꯣꯏꯅꯣ?" ꯍꯨꯛꯀꯦ ꯇꯧꯔꯝꯕ ꯆꯥꯛ ꯆꯥꯛꯈꯣꯝꯗꯣ ꯊꯥꯗꯔꯒ ꯑꯩꯅ ꯁꯅꯥꯇꯣꯝꯕꯗ ꯁꯥꯎꯅ ꯌꯦꯡꯂꯨꯏ꯫ ꯆꯥꯛ ꯆꯥꯛꯈꯣꯝ ꯑꯃꯇꯪ ꯌꯣꯠꯀꯦ ꯇꯧꯕꯅꯤ, ꯃꯍꯥ ꯕꯤꯒꯤꯅꯤ ꯑꯁꯦ ꯍꯦꯛ ꯎꯕꯗ ꯊꯥꯖꯤꯟꯗꯨꯝ ꯁꯧꯒꯠꯂꯤꯗ꯫ ꯆꯥꯗ ꯆꯥꯖꯔꯔꯣꯏ ꯑꯩ꯫ ꯄꯨꯛꯅꯨꯡꯁꯤꯗ ꯍꯨ ꯑꯣꯏꯅ ꯇꯥꯗꯧ ꯁꯔꯨꯛ꯫ ꯏꯃꯥꯅ ꯃꯆꯤꯟꯗ ꯆꯕꯦꯡ ꯆꯕꯦꯡ ꯉꯥꯡꯂꯒ ꯈꯪꯕꯨ ꯈꯪꯍꯧꯗꯦ, ꯑꯦꯟꯁꯥꯡ ꯌꯥꯎꯕ ꯇꯦꯡꯀꯣꯠꯇꯣ ꯁꯠ ꯂꯪꯈꯤꯕꯅꯤ꯫ ꯊꯣꯡꯖꯤꯜ ꯃꯄꯥꯜꯗ ꯈꯣꯡ ꯊꯥꯡꯖꯤꯜꯂꯛꯄꯗ ꯉꯥꯏꯔꯤꯕꯤ ꯃꯧ ꯑꯇꯣꯝꯕꯤꯗ ꯄꯥꯟꯈꯤ꯫ ꯃꯈꯨꯠꯇ ꯄꯥꯏꯔꯝꯕ ꯆꯥꯛ ꯑꯦꯟꯁꯥꯡꯗꯣ ꯅꯥꯟꯊꯣꯛꯇꯨꯅ ꯇꯨꯁꯤꯟꯈꯤ꯫ ꯏꯃꯥꯒꯤ ꯃꯤꯆꯪꯗ ꯂꯦꯞꯇꯨꯅ ꯑꯩꯁꯨ ꯁꯅꯥꯇꯣꯝꯕꯗ ꯆꯩꯔꯨꯏ꯫ "ꯃꯁꯤꯇ ꯊꯣꯛꯅꯅꯕ ꯅꯪꯅ ꯁꯤꯟꯕꯅꯤꯅꯦ꯫ ꯅꯪꯅ ꯑꯁꯨꯛ ꯚꯥꯞ ꯇꯥꯗꯕꯁꯤꯕꯨ ꯀꯔꯤꯒꯤꯅꯣ ꯍꯥꯏꯃꯤ? ꯅꯪꯒꯤ ꯍꯥꯛꯇꯛꯁꯤꯗ ꯏꯃꯨꯡꯁꯦ ꯂꯣꯏꯅ ꯀꯥꯏꯅꯔꯗꯧꯅꯤ꯫" "ꯀꯥꯏꯔꯁꯅꯨ, ꯉꯁꯤꯗꯤ ꯄꯨꯝꯅꯃꯛ ꯊꯨꯒꯥꯏꯔꯒꯦ꯫ ꯑꯩ ꯑꯃꯨꯛ ꯈꯥꯡꯕ ꯉꯝꯂꯔꯣꯏꯌꯦ꯫ ꯀꯔꯤꯒꯤꯅꯣ ꯃꯌꯥꯝ ꯆꯪꯗꯨꯅ ꯃꯉꯣꯟꯗ ꯑꯁꯨꯛ ꯇꯝꯊꯤꯔꯤꯕꯁꯤꯕꯣ? ꯃꯥꯁꯨ ꯃꯤꯅꯦ, ꯁꯥ ꯁꯟꯒꯨꯝꯅ ꯂꯣꯏꯅꯅꯕ ꯄꯨꯔꯛꯄ ꯅꯠꯇꯦ꯫ ꯑꯩꯒꯤ ꯅꯨꯄꯤꯅꯤ, ꯌꯨꯝꯁꯤꯒꯤ ꯃꯧ꯫" ꯑꯩꯒꯤ ꯆꯤꯟꯊꯛꯇ ꯈꯨꯝꯂꯛꯄꯗꯨꯗ ꯁꯥꯎꯃꯟꯈꯤꯗꯨꯅ ꯑꯩꯅ ꯁꯅꯥꯇꯣꯝꯕꯕꯨ ꯊꯤꯅ ꯐꯨꯈꯤ꯫ ꯃꯧ ꯑꯇꯣꯝꯕꯤꯒꯤ ꯆꯥꯏꯔꯨꯡꯗꯨꯁꯨ ꯀꯥꯏꯗꯨꯅ ꯏ ꯂꯦꯞꯇꯅ ꯆꯦꯟꯊꯍꯧꯕꯗꯣ ꯑꯩ ꯍꯥꯏꯐꯦꯠ ꯎꯔꯝꯃꯤ꯫ ꯑꯗꯨꯕꯨ ꯆꯧꯀꯥꯟ ꯀꯥꯟꯗꯨꯅ ꯍꯟꯅ ꯌꯦꯡꯂꯝꯗꯅ ꯊꯣꯔꯛꯈꯤ ꯑꯩ꯫ ꯏꯃꯥꯅ ꯃꯧ ꯑꯇꯣꯝꯕꯤꯕꯨ ꯌꯥꯈꯤꯗ꯭ꯔꯤꯕꯁꯦ ꯑꯇꯩꯒꯤ ꯅꯠꯇꯦ, ꯃꯍꯥꯛ ꯂꯣꯏ ꯅꯤꯉꯣꯜꯅꯤ, ꯑꯩꯈꯣꯏꯅ ꯕꯥꯃꯣꯟꯅꯤ꯫ ꯄꯥꯕꯨꯡꯅꯁꯨ ꯌꯥꯝꯅ ꯌꯥꯔꯝꯗꯦ꯫ ꯄꯥꯕꯨꯡꯅ ꯉꯟꯅ ꯂꯩꯈꯤꯗꯕꯗꯣ ꯃꯧꯁꯤꯒꯤ ꯃꯔꯝꯒꯤꯅꯤ ꯍꯥꯏꯅ ꯏꯃꯥꯅ ꯇꯠꯇꯅ ꯇꯥꯏꯅꯩ꯫ ꯀꯩꯔꯣꯏ ꯂꯩꯀꯥꯏ ꯁꯥꯒꯩ ꯅꯥꯇꯩꯒꯤ ꯃꯥꯡꯗ ꯄꯥꯕꯨꯡꯗꯣ ꯏꯀꯥꯏ ꯐꯤꯔꯨꯛ ꯈꯨꯝꯈꯤꯕꯅꯤ꯫ ꯃꯗꯨꯇꯅ ꯂꯥꯏꯃꯟ ꯑꯣꯏꯗꯨꯅ ꯁꯤꯈ꯭ꯔꯕꯅꯤ ꯍꯥꯏꯅ ꯏꯃꯥꯅ ꯀꯟꯅ ꯈꯟꯈꯤ꯫ ꯑꯩꯒꯤ ꯏꯅꯥꯎ ꯁꯅꯥꯇꯣꯝꯕꯗꯣ ꯃꯅꯨꯡ ꯌꯥꯝꯅ ꯀꯟꯈꯤ꯫ ꯅꯨꯃꯤꯠꯇꯨꯗꯒꯤ ꯈꯥꯝꯕ ꯌꯥꯗꯅ ꯃꯧ ꯑꯇꯣꯝꯕꯤꯗꯣ ꯄꯨꯗꯨꯅ ꯆꯠꯈꯤ꯫ ꯀꯥꯏꯅꯊꯪꯗ ꯀꯣꯏꯊꯤ ꯊꯤꯕꯗꯒꯤ ꯂꯝꯁꯥꯡꯗ ꯂꯩꯔꯦ ꯍꯥꯏꯕꯒꯤ ꯄꯥꯎ ꯐꯪꯈꯤ꯫ ꯃꯍꯥꯛ ꯑꯃꯨꯛ ꯍꯜꯂꯛꯎ ꯌꯥꯈꯤꯗꯦ꯫ ꯁꯨꯞꯅꯇꯪꯒꯤ ꯏꯃꯥꯒꯤ ꯑꯔꯣꯏꯕ ꯃꯇꯝꯗ ꯑꯃꯨꯛꯇꯪ ꯂꯥꯛꯂꯝꯃꯤ꯫ ꯃꯥꯒꯤ ꯃꯅꯨꯡ ꯀꯟꯃꯟꯕ ꯃꯇꯧꯗꯨꯅ ꯑꯩꯕꯨ ꯌꯥꯝꯅ ꯋꯥꯔꯧꯍꯟꯈꯤ꯫ ꯆꯍꯤ ꯈꯔꯒꯤ ꯇꯨꯡꯗ ꯁꯅꯥꯇꯣꯝꯕ ꯇ꯭ꯔꯛ ꯑꯦꯛꯁꯤꯗꯦꯟ ꯑꯃꯗ ꯂꯩꯈꯤꯗ꯭ꯔꯦ꯫ ꯃꯆꯥ ꯑꯅꯤ ꯍꯨꯟꯗꯣꯛꯂꯝꯃꯤ꯫ ꯃꯈꯣꯏꯕꯨ ꯄꯨꯁꯤꯟꯗꯨꯅ ꯂꯩꯃꯤꯟꯅꯅꯕ ꯑꯩꯅ ꯍꯣꯠꯅꯈꯤ, ꯑꯗꯨꯕꯨ ꯃꯧ ꯑꯇꯣꯝꯕꯤꯅ ꯌꯥꯈꯤꯗ꯭ꯔꯦ꯫ ꯃꯇꯨꯡꯗ ꯃꯈꯣꯏꯅ ꯀꯔꯝꯅ ꯍꯤꯡꯂꯤ, ꯀꯔꯤ ꯆꯥ ꯊꯛꯂꯤ ꯍꯥꯏꯕ ꯐꯥꯎꯕ ꯈꯪꯈꯤꯗ꯭ꯔꯦ꯫ ꯑꯗꯨꯒ ꯉꯁꯤ ꯑꯁꯨꯛ ꯀꯨꯏꯔꯕꯒꯤ ꯇꯨꯡꯁꯤꯗ ꯄꯨꯂꯤꯁ ꯁ꯭ꯇꯦꯁꯟꯁꯤꯗ ꯑꯥꯏꯟꯅ ꯌꯥꯗꯕ ꯗ꯭ꯔꯒ ꯂꯂꯣꯟꯕꯤ ꯑꯃ ꯑꯣꯏꯅ ꯊꯦꯡꯅꯔꯤꯕꯁꯤꯅꯤ꯫ "ꯁꯥꯔ, ꯏꯟꯁꯄꯦꯛꯇꯔ ꯕꯤꯔꯆꯥꯟꯒꯤ ꯃꯦꯁꯦꯖ ꯑꯃ ꯂꯥꯛꯏ," ꯇꯣꯝꯕꯅ ꯊꯣꯡꯖꯤꯟꯗ ꯃꯉꯛ ꯂꯤꯠꯁꯤꯟꯗꯨꯅ ꯍꯥꯏꯔꯛꯄꯅꯤ꯫ ꯈꯨꯝꯈꯤ, "ꯄꯨꯔꯛꯎ ꯌꯦꯡꯁꯤ꯫" ꯇꯣꯝꯕꯅ ꯃꯗꯨ ꯊꯝꯂꯝꯂꯒ ꯍꯥꯏꯔꯛꯏ, "ꯁꯥꯔ, ꯀꯅꯥꯅꯣ ꯁꯤꯕꯣ? ꯃꯁꯛꯁꯤꯗꯤ?" "ꯅꯪꯒꯤ ꯀꯔꯤ ꯅꯊꯧꯅꯣ? ꯆꯠꯈ꯭ꯔꯣ, ꯆꯠꯂꯨ!" ꯇꯣꯝꯕꯗꯣ ꯀꯣꯏꯔꯨꯞ ꯀꯣꯏꯔꯨꯞ ꯌꯦꯡꯂꯝꯂꯒ ꯊꯣꯛꯈꯤ꯫ ꯑꯩꯅ ꯑꯃꯨꯛ ꯑꯣꯟꯁꯤꯟꯗꯨꯅ ꯍꯪꯂꯨꯏ, "ꯅꯄꯨꯟꯁꯤꯗꯨꯗ ꯅꯣꯡꯃꯇꯁꯨ ꯃꯤꯀꯨꯞ ꯑꯃꯇꯪ ꯑꯐꯕ ꯊꯕꯛ ꯑꯃꯇꯪ ꯇꯧꯔꯝꯅꯕꯒꯤ ꯋꯥꯈꯜ ꯂꯩꯇ꯭ꯔꯕꯔꯥ? ꯈꯖꯤꯛꯇꯁꯨ ꯂꯦꯝꯖꯕ ꯃꯑꯣꯡꯗ ꯍꯤꯡꯅꯕ ꯍꯣꯠꯅꯧ, ꯀꯩꯗꯧꯒꯦ? ꯅꯁꯥꯒꯤ ꯏꯖꯠ ꯁꯟꯃꯥꯟ꯫" ꯑꯩ ꯃꯈꯥ ꯇꯥꯕ ꯉꯝꯈꯤꯗ꯭ꯔꯦ꯫ ꯈꯣꯏꯁꯥꯎꯅꯕꯒꯤ ꯅꯨꯡꯁꯥ ꯃꯄꯤ ꯑꯃꯒ ꯂꯣꯏꯅꯅ ꯑꯩꯉꯣꯟꯗ ꯌꯦꯡꯂꯛꯏ꯫ "ꯀꯔꯤꯅꯣ ꯃꯤꯠꯌꯦꯡꯁꯤꯗꯤ?" ꯑꯩ ꯇꯨꯖꯨꯡꯕ ꯐꯥꯎꯔꯛꯏ꯫ "ꯍꯪꯂꯤꯕꯔꯥ? ꯅꯪꯗꯤ ꯀꯌꯥ ꯐꯕ ꯃꯤꯅꯣ? ꯑꯐꯕ ꯊꯕꯛ ꯀꯌꯥ ꯌꯥꯝꯅ ꯇꯧꯈ꯭ꯔꯕꯒꯦ? ꯅꯠꯇ꯭ꯔꯒꯅ ꯃꯥꯒꯤ ꯍꯧꯈ꯭ꯔꯕ ꯂꯥꯏꯕꯛ ꯊꯤꯕ ꯄꯨꯟꯁꯤꯗꯨꯒꯤ ꯂꯃꯟ ꯄꯨꯝꯕ ꯑꯩꯉꯣꯟꯗ ꯈꯨꯝꯒꯦ ꯈꯜꯂꯤꯕꯔꯥ?" ꯃꯤꯠꯁꯤꯗ ꯁꯪ ꯁꯪꯅ ꯎꯔꯛꯏ ꯁꯅꯥꯇꯣꯝꯕꯗꯣ, ꯑꯗꯨꯒ ꯑꯉꯥꯡ ꯑꯅꯤꯗꯣ꯫ ꯅꯨꯃꯤꯗꯥꯡ ꯊꯦꯡꯖꯤꯜꯂꯛꯂꯦ꯫ ꯑꯉꯥꯡ ꯑꯅꯤ ꯑꯗꯨꯅ ꯃꯈꯣꯏꯒꯤ ꯃꯃꯥꯕꯨ ꯁꯣꯏꯗꯅ ꯉꯥꯏꯔꯝꯂꯒꯅꯤ꯫ ꯀꯔꯤꯒꯨꯝꯕ ꯃꯍꯥꯛꯅ ꯃꯁꯥꯒꯤ ꯐꯪꯐꯝ ꯊꯣꯛꯄ ꯆꯩꯔꯥꯛꯇꯨ ꯐꯪꯗꯨꯅ ꯐꯥꯗꯣꯛ ꯍꯦꯛ ꯃꯇꯥꯈ꯭ꯔꯕꯗꯤ ꯑꯉꯥꯡ ꯑꯅꯤꯗꯣ ꯀꯔꯤ ꯑꯣꯏꯍꯧꯒꯅꯤ? ꯑꯗꯨꯕꯨ ꯃꯍꯥꯛꯅ ꯁꯤꯡꯅꯕ ꯑꯃ ꯌꯥꯎꯅ ꯍꯥꯏꯔꯤ, "ꯐꯪꯐꯝ ꯊꯣꯛꯄ ꯗꯟꯗꯤꯗꯨ ꯄꯤꯌꯨ꯫" ꯗꯟꯗꯤ, ꯃꯁꯤꯕꯨ ꯀꯤꯗꯗꯨꯅ ꯍꯥꯏꯕꯗꯤ ꯅꯠꯇꯦꯗꯅ꯫ ꯃꯁꯤꯗ ꯋꯥꯀꯠ ꯌꯥꯎꯔꯤ꯫ ꯃꯃꯥꯡꯊꯛꯇ ꯁꯅꯥꯇꯣꯝꯕꯕꯨ ꯏꯟꯊꯣꯛꯈꯤꯕ ꯑꯗꯨꯒꯨꯝꯅ ꯉꯁꯤ ꯋꯥꯀꯠ ꯑꯁꯤꯕꯨ ꯇꯔꯥꯏ ꯇꯔꯥꯏꯅ ꯍꯦꯛ ꯍꯨꯟꯗꯣꯛꯈ꯭ꯔꯁꯤꯔꯥ? ꯀꯔꯤꯁꯨ ꯂꯩꯇ꯭ꯔꯕꯤ ꯅꯨꯄꯤꯃꯆꯥ ꯑꯁꯤꯒꯤ ꯃꯤꯠꯌꯦꯡ ꯃꯥꯡꯗ ꯏꯁꯥꯒꯤ ꯉꯛ ꯅꯣꯟꯊꯈꯤꯕꯗꯣ ꯏꯁꯥꯃꯛ ꯈꯪꯍꯧꯗ꯭ꯔꯦ꯫ ꯏꯊꯟꯇ ꯍꯪꯖꯔꯛꯏ, "ꯑꯩꯕꯨ ꯂꯥꯟꯈ꯭ꯔꯕꯔꯥ?" ꯑꯃꯨꯛꯇꯪ ꯍꯪꯒꯠꯇꯨꯅ ꯌꯦꯡꯂꯨꯏ ꯃꯉꯣꯟꯗ꯫ ꯍꯟꯗꯛꯇꯤ ꯃꯥꯒꯤ ꯃꯩꯕꯨꯜꯒꯨꯝꯅ ꯆꯥꯛꯂꯕ ꯃꯃꯤꯠꯇꯨꯗꯒꯤ ꯃꯩꯔꯤꯠꯀꯨꯝꯅ ꯂꯪꯂꯕ ꯄꯤꯗꯣ ꯆꯗꯨꯝ ꯆꯗꯨꯝ ꯇꯥꯔꯛꯂꯦ꯫ ꯃꯗꯨꯒꯤ ꯃꯩꯁꯥ ꯊꯃꯣꯏꯁꯤꯗ ꯇꯝꯊꯤꯅ ꯈꯪꯐꯥꯎ ꯐꯥꯎꯔꯛꯏ꯫ ꯑꯩ ꯋꯥꯔꯤ ꯃꯈꯥ ꯑꯃꯨꯛ ꯇꯥꯔꯨꯗ꯭ꯔꯦ, ꯇꯥꯁꯨ ꯇꯥꯅꯤꯡꯗ꯭ꯔꯦ꯫ ꯃꯍꯥꯛꯄꯨ ꯃꯌꯨꯝ ꯐꯥꯎꯕ ꯊꯤꯟꯗꯣꯛꯅꯅꯕ ꯑꯩꯍꯥꯛ ꯒꯥꯔꯤ ꯊꯧꯔꯥꯡ ꯇꯧꯔꯦ꯫ ꯃꯇꯨꯡꯗ ꯁꯤꯒꯨꯝꯕ ꯊꯕꯛ ꯑꯁꯦ ꯑꯃꯨꯛ ꯇꯧꯗꯅꯕ ꯋꯥꯐꯝ ꯈꯔꯗꯤ ꯃꯉꯣꯟꯗ ꯍꯥꯏꯅꯤꯡꯂꯤ꯫